ꯍꯔꯥꯎ ꯀꯨꯝꯍꯩꯒꯤ ꯄꯟꯊꯥꯅ ꯂꯥꯛꯄꯗ ꯃꯌꯥꯝꯅ ꯈꯨꯗꯣꯜ ꯀꯌꯥ ꯄꯤꯅꯗꯨꯅ ꯌꯥꯏꯐ ꯄꯥꯎꯖꯦꯜ ꯄꯤꯅꯔꯤ꯫ ꯑꯗꯨꯕꯨ ꯍꯪꯕ ꯌꯥꯔꯤꯕ ꯋꯥꯍꯪꯗꯤ, ꯑꯩꯈꯣꯏꯅ ꯅꯨꯡꯁꯤ ꯆꯥꯟꯅꯅ ꯂꯣꯏꯅꯔꯤꯕ ꯃꯤꯑꯣꯏꯁꯤꯡ ꯑꯁꯤꯗ ꯀꯔꯤ ꯀꯔꯝꯕ ꯈꯨꯗꯣꯜ ꯄꯤꯕꯅ ꯈ꯭ꯋꯥꯏꯗꯒꯤ ꯍꯦꯟꯅ ꯑꯐꯕ ꯑꯃꯗꯤ ꯑꯆꯨꯝꯕ ꯑꯣꯏꯒꯅꯤ ꯍꯥꯏꯕꯁꯤꯅꯤ꯫ ꯂꯝꯐꯦꯜ ꯁꯨꯄꯔ ꯃꯥꯔꯀꯦꯠꯇ ꯂꯩꯕ ꯗ꯭ꯋꯦꯂꯔꯁꯅ ꯁꯤꯟꯗꯨꯅ "Gift Local and Make an Impact" ꯍꯥꯏꯕ ꯊꯤꯝꯗ ꯅꯣꯡꯃꯒꯤ ꯑꯣꯏꯕ ꯃꯦꯗ ꯏꯟ ꯃꯅꯤꯄꯨꯔ ꯄꯣꯞ-ꯑꯞ ꯁꯣꯞ ꯍꯥꯡꯗꯣꯛꯇꯨꯅ ꯂꯝꯗꯝ ꯑꯁꯤꯗ ꯂꯩꯔꯤꯕ ꯅꯍꯥ ꯑꯣꯏꯔꯤꯕ ꯑꯣꯟꯇꯔꯄ꯭ꯔꯤꯅꯔꯁꯤꯡꯗ ꯑꯆꯧꯕ ꯐꯝꯄꯥꯛ ꯑꯃ ꯄꯤꯔꯤ꯫ ꯊꯧꯔꯝ ꯑꯁꯤꯒꯤ ꯅꯨꯡꯒꯤ ꯑꯣꯏꯕ ꯋꯥꯈꯜꯂꯣꯟꯗꯤ ꯂꯝꯗꯝ ꯑꯁꯤꯒꯤ ꯃꯤꯑꯣꯏꯁꯤꯡꯅ ꯂꯝꯗꯝ ꯑꯁꯤꯗ ꯁꯥꯗꯨꯅ ꯄꯨꯊꯣꯛꯂꯤꯕ ꯄꯣꯠꯂꯝꯁꯤꯡ ꯑꯁꯤꯕꯨ ꯂꯥꯛꯂꯤꯕ ꯍꯔꯥꯎ ꯀꯨꯝꯍꯩ ꯀꯌꯥ ꯑꯁꯤꯗ ꯈꯨꯗꯣꯜ ꯑꯣꯏꯅ ꯄꯤꯅꯕꯒꯤ ꯆꯠꯅꯕꯤ ꯑꯃ ꯍꯧꯗꯣꯛꯄꯗ ꯅꯠꯇꯅ, ꯂꯝꯗꯝ ꯑꯁꯤꯒꯤ ꯃꯁꯥꯒꯤ ꯄꯣꯠꯊꯣꯛ ꯄꯨꯊꯣꯛꯂꯤꯕꯁꯤꯡ ꯑꯃꯠꯇ ꯑꯣꯏꯅ ꯄꯨꯟꯁꯤꯟꯗꯨꯅ ꯄꯨꯟꯅ ꯍꯤꯡꯃꯤꯟꯅꯕ ꯑꯃꯗꯤ ꯄꯨꯟꯅ ꯆꯥꯎꯈꯠꯃꯤꯟꯅꯕ ꯍꯥꯏꯕ ꯋꯥꯈꯜꯂꯣꯟ ꯑꯁꯤꯗ ꯊꯧꯔꯝ ꯑꯁꯤ ꯁꯤꯟꯕꯅꯤ꯫ ꯑꯁꯦꯡꯕꯒꯤꯗꯤ ꯑꯩꯈꯣꯏ ꯃꯌꯥꯝꯁꯦ ꯀꯃꯥꯏꯅ ꯀꯣ, ꯃꯅꯤꯄꯨꯔꯗ ꯑꯩꯈꯣꯏ ꯂꯩꯔꯤꯕ ꯑꯩꯈꯣꯏ ꯃꯌꯥꯝ ꯂꯣꯏꯅꯃꯛ ꯊꯕꯛ ꯁꯨꯅꯤꯡꯉꯤꯅꯤ, ꯀꯟꯅ ꯍꯣꯠꯅꯃꯤꯟꯅꯅꯤꯡꯉꯤꯅꯤ, ꯆꯥꯎꯈꯠꯃꯤꯟꯅꯅꯤꯡꯉꯤꯅꯤ꯫ ꯑꯗꯨꯅ ꯀꯃꯥꯏꯅ ꯄꯨꯟꯁꯤꯜꯂꯒ ꯑꯩꯈꯣꯏ ꯄ꯭ꯂꯦꯠꯐꯣꯝ ꯑꯃ ꯀ꯭ꯔꯤꯌꯦꯠ ꯇꯧꯔꯒ ꯀꯣ, ꯑꯩꯈꯣꯏꯒꯤ ꯄ꯭ꯔꯣꯗꯛꯁꯦ ꯗꯤꯁꯄ꯭ꯂꯦ ꯇꯧꯕ, ꯑꯗꯨꯗ ꯅꯠꯇꯅ ꯍꯦꯟꯅ, ꯀꯩ ꯍꯥꯏꯇꯥꯔꯦ, ꯍꯦꯟꯅ ꯃꯥꯔꯀꯦꯠ ꯂꯤꯡꯀꯦꯖ, ꯍꯦꯟꯅ ꯑꯅꯧꯕ, ꯀꯃꯥꯏꯅ ꯑꯅꯧꯕ ꯗꯤꯃꯥꯟ ꯀꯃꯥꯏꯅ ꯄꯨꯊꯣꯛꯄ ꯌꯥꯒꯦ, ꯑꯗꯨ ꯑꯣꯏꯔꯗꯤ ꯑꯩꯈꯣꯏ ꯃꯌꯥꯝ, ꯑꯩꯈꯣꯏ ꯊꯕꯛ ꯁꯨꯅꯔꯤꯕ ꯃꯤ ꯃꯌꯥꯝꯁꯦ ꯂꯣꯏ ꯃꯇꯦꯡ ꯄꯥꯡ ꯌꯥꯅꯕ ꯑꯗꯨꯃꯥꯏꯅ ꯇꯧꯔꯒ ꯍꯦꯟꯅ ꯂꯣꯡ ꯇꯔꯝ ꯌꯦꯡꯉꯒ ꯍꯧꯖꯤꯛꯇꯒꯤ ꯑꯣꯏꯅꯀꯣ, ꯑꯦꯠꯂꯤꯁ ꯁꯦꯝꯍꯧꯔꯁꯦ ꯑꯗꯨꯒꯤ ꯄ꯭ꯂꯦꯠꯐꯣꯝꯗꯣ, ꯑꯗꯨ ꯃꯌꯥꯝ ꯄꯨꯟꯅ ꯔꯦꯄ꯭ꯔꯖꯦꯟ ꯇꯧꯃꯤꯟꯅꯔꯒ ꯀꯣ, ꯆꯥꯎꯈꯠꯃꯤꯟꯅꯁꯦꯅ ꯈꯜꯂꯒ ꯑꯗꯨꯒꯤ ꯋꯥꯈꯜꯂꯣꯟꯗ ꯁ꯭ꯇꯥꯔꯠ ꯇꯧꯈꯤꯕꯅꯤ꯫ ꯑꯦꯂꯤꯖꯥꯕꯦꯠꯅ ꯃꯈꯥ ꯇꯥꯅ ꯍꯥꯏꯕꯗ, ꯂꯝꯗꯝ ꯑꯁꯤꯒꯤ ꯄꯣꯠꯂꯝꯁꯤꯡ ꯈꯨꯗꯣꯜ ꯑꯣꯏꯅ ꯄꯤꯕꯒꯤ ꯍꯩꯅꯕꯤ ꯑꯃ ꯍꯧꯗꯣꯛꯄ ꯑꯁꯤ ꯈꯛꯇ ꯅꯠꯇꯅ, ꯏꯀꯣ ꯐ꯭ꯔꯦꯟꯂꯤ ꯑꯣꯏꯕ ꯃꯑꯣꯡꯗ ꯈꯨꯗꯣꯜꯁꯤꯡ ꯑꯁꯤ ꯄꯦꯀꯦꯖꯤꯡ ꯇꯧꯕ ꯑꯁꯤꯁꯨ ꯌꯥꯝꯅ ꯇꯉꯥꯏ ꯐꯗꯕ ꯑꯃꯅꯤ ꯑꯃꯗꯤ ꯃꯁꯤ ꯀꯔꯝꯅ ꯇꯧꯒꯗꯒꯦ ꯍꯥꯏꯕꯗꯨ ꯑꯩꯈꯣꯏꯒꯤ ꯑꯀꯣꯏꯕꯗ ꯄꯨꯝꯅꯃꯛ ꯐꯪꯗꯨꯅ ꯂꯩꯔꯕꯅꯤ, ꯇꯧꯕꯇꯕꯨ ꯃꯤꯌꯥꯝꯗ ꯃꯁꯤꯕꯨ ꯎꯍꯟꯕ ꯑꯃꯗꯤ ꯈꯪꯍꯟꯕ ꯑꯁꯤ ꯈ꯭ꯋꯥꯏꯗꯒꯤ ꯃꯔꯨ ꯑꯣꯏꯔꯤꯕꯅꯤ꯫ ꯑꯩꯈꯣꯏ ꯍꯧꯖꯤꯛ ꯑꯅꯧꯕ ꯀꯜꯆꯔ ꯑꯃ ꯁꯦꯝꯃꯛꯄꯅꯤ꯫ ꯍꯥꯏꯗꯤ ꯒꯤꯐꯇꯤꯡ ꯀꯜꯆꯔꯁꯦ ꯂꯥꯛꯄꯁꯤꯗ ꯀꯃꯥꯏꯅ ꯂꯣꯀꯦꯜ ꯒꯤꯐꯠꯁꯦ, ꯂꯣꯀꯦꯜ ꯄ꯭ꯔꯣꯗꯛꯁ ꯃꯌꯥꯝꯁꯦ ꯀꯃꯥꯏꯅ ꯒꯤꯐꯇꯤꯡ ꯀꯣ, ꯗ ꯕꯤꯍꯦꯕꯤꯌꯔꯗ ꯏꯟꯐ꯭ꯂꯨꯌꯦꯟꯁ ꯇꯧꯕ ꯌꯥꯕ, ꯑꯗꯨꯗ ꯅꯠꯇꯅ ꯑꯩꯈꯣꯏꯒꯤ ꯀ꯭ꯋꯥꯂꯤꯇꯤꯁꯨ ꯑꯣꯏꯕ, ꯑꯗꯨꯒ ꯑꯩꯈꯣꯏꯅ ꯒꯤꯐꯇꯤꯡ ꯁꯣꯂꯨꯁꯟ ꯑꯣꯏꯅ ꯄꯨꯊꯣꯛꯆꯕꯁꯦ, ꯑꯗꯨꯅ ꯒꯤꯐꯠ ꯍꯦꯝꯄꯔ ꯃꯦꯀꯔꯁꯀꯁꯨ ꯀꯣ ꯑꯩꯈꯣꯏꯅ ꯇꯥꯏ ꯑꯞ ꯇꯧꯃꯤꯟꯅꯔꯒ ꯑꯩꯈꯣꯏ ꯃꯌꯥꯝꯒꯤ ꯄ꯭ꯔꯣꯗꯛ ꯃꯌꯥꯝ ꯄꯨꯜꯂꯒ ꯀꯣ, ꯍꯥꯏꯗꯤ, ꯀꯩ ꯍꯥꯏꯇꯥꯔꯦ, ꯒꯤꯐꯇꯤꯡ ꯁꯣꯂꯨꯁꯟ ꯄꯤꯖꯕꯅꯦꯕ꯫ ꯑꯁꯦꯡꯕꯩꯗꯤ ꯑꯥꯏꯗꯤꯌꯥꯗꯤ ꯍꯥꯟꯅꯗꯒꯤ ꯑꯗꯨꯝ ꯂꯩꯔꯕꯅꯦꯕ, ꯑꯩꯈꯣꯏꯅ ꯀꯥꯎꯊꯣꯛꯈꯤꯕ ꯍꯥꯏꯇꯥꯔꯦ꯫ ꯁꯣ ꯕꯦꯁꯤꯛꯂꯤ ꯑꯩꯈꯣꯏꯒꯤ ꯑꯣꯜꯔꯦꯗꯤ ꯀꯣ, ꯑꯩꯈꯣꯏꯅ ꯏꯃꯥ ꯃꯥꯔꯀꯦꯠꯇ ꯆꯠꯂꯁꯨ ꯑꯦꯕ꯭ꯔꯤꯊꯤꯡ ꯑꯩꯈꯣꯏ ꯑꯔꯥꯎꯟ ꯑꯁꯅꯦꯕ꯫ ꯑꯗꯨ ꯃꯌꯥꯝꯗꯣ ꯀꯃꯥꯏꯅ ꯑꯃꯨꯛ ꯍꯟꯖꯟꯅ, ꯀꯃꯥꯏꯅ ꯑꯃꯨꯛ ꯑꯗꯨꯝ ꯑꯩꯈꯣꯏ ꯔꯦꯒꯨꯂꯔ ꯌꯨꯁꯇ ꯀꯃꯥꯏꯅ ꯁꯤꯖꯤꯟꯅꯔꯛꯄ ꯌꯥꯕꯗꯣ, ꯑꯗꯨ ꯃꯌꯥꯝꯗꯣ ꯑꯦꯛꯖꯤꯁꯇꯤꯡ ꯑꯣꯜꯔꯦꯗꯤ ꯂꯩꯔꯕꯅꯤ, ꯀꯥꯎꯗꯅꯕ ꯑꯩꯈꯣꯏꯅ ꯑꯃꯨꯛ ꯀꯣ, ꯑꯃꯨꯛ ꯁꯤꯖꯤꯟꯅ ꯍꯧꯔꯛꯄꯗꯣ, ꯑꯗꯨꯅꯦꯅ ꯊꯝꯖꯅꯤꯡꯉꯤ꯫ ꯄꯣꯞ ꯑꯞ ꯁꯣꯞ ꯑꯁꯤꯗ ꯆꯅꯨ, ꯗ꯭ꯋꯦꯂꯔ, ꯐꯣꯔꯦꯖꯔꯁ, ꯐꯣꯔꯦꯁ ꯄꯦꯛ, ꯍꯩ ꯂꯩ, ꯍꯤꯜ ꯋꯥꯏꯜ, ꯀꯩꯊꯦꯜ ꯑꯦꯛꯁꯄ꯭ꯔꯦꯁ, ꯃꯩꯔꯥ, ꯅꯥꯆꯣꯝ, ꯁꯨꯒꯔ ꯗꯦꯔꯤ, ꯇꯔꯦꯠ, ꯊꯥꯡꯆꯤꯡ, ꯊꯥꯄꯣꯁ, ꯚꯦꯔꯣꯅꯤꯀꯥ ꯑꯁꯤꯅꯆꯤꯡꯕꯅ ꯁꯔꯨꯛ ꯌꯥꯔꯤ ꯑꯃꯗꯤ ꯂꯝꯗꯝ ꯑꯁꯤꯗ ꯁꯥꯖꯕ ꯄꯣꯠꯊꯣꯛꯁꯤꯡ ꯑꯁꯤ ꯃꯔꯥꯡ ꯀꯥꯏꯅ ꯑꯃꯗꯤ ꯃꯈꯜ ꯁꯨꯅ ꯃꯐꯝ ꯑꯃꯗ ꯐꯪꯍꯟꯕ ꯑꯁꯤꯅ ꯊꯧꯔꯝ ꯑꯗꯨꯗ ꯂꯥꯛꯈꯤꯕ ꯃꯤꯑꯣꯏꯁꯤꯡꯅꯁꯨ ꯍꯔꯥꯎꯕ ꯑꯃꯗꯤ ꯑꯄꯦꯟꯕ ꯀꯌꯥ ꯐꯣꯡꯗꯣꯔꯛꯂꯤ꯫ ꯑꯩꯅ ꯍꯧꯖꯤꯛ ꯂꯩꯔꯤꯁꯦ ꯍꯩꯃꯥꯡꯒꯤ ꯇꯤ, ꯍꯩꯃꯥꯡꯒꯤ ꯆꯥ ꯃꯅꯥ, ꯑꯗꯒꯤ ꯑꯃꯅ ꯁꯧꯒ꯭ꯔꯤꯒꯤ, ꯑꯗꯒꯤ ꯑꯩꯈꯣꯏꯒꯤ ꯂꯣꯀꯦꯜ ꯃꯦꯗ ꯁꯥꯕꯣꯟ, ꯀꯩꯅꯣꯒꯤ ꯑꯩꯈꯣꯏꯒꯤ ꯁꯍꯤꯒꯤ꯫ ꯅꯍꯥꯟꯈꯩ ꯑꯩꯈꯣꯏꯅ ꯏꯃꯥꯟꯅꯕ ꯂꯥꯛꯄꯗ ꯄ꯭ꯔꯖꯦꯟ ꯄꯤꯕ ꯃꯇꯝꯗꯅꯦ, ꯑꯦꯕ꯭ꯔꯤꯋꯦꯌꯔ ꯆꯠꯂꯒ ꯑꯩꯅ ꯄꯤꯛ ꯑꯞ ꯇꯧꯋꯦꯕ꯫ ꯁꯣꯞꯅ ꯃꯐꯝ ꯑꯃꯗꯒꯤ, ꯆꯥ ꯃꯅꯥꯅ ꯃꯐꯝ ꯑꯃꯗꯒꯤ ꯀꯣꯏꯅ ꯊꯤꯔꯒ ꯆꯠꯂꯦ꯫ ꯑꯗꯣ ꯉꯁꯤ ꯆꯥ ꯃꯅꯥ ꯉꯥꯛꯇ ꯂꯩꯒꯦꯅ ꯂꯥꯛꯄꯅꯦ꯫ ꯑꯗꯩꯗꯨꯗ ꯑꯩꯅ ꯑꯄꯥꯝꯕ ꯁꯣꯞ ꯅꯨꯡ ꯑꯇꯩ ꯑꯇꯩ ꯂꯣꯏꯅ ꯐꯪꯉꯝꯃꯦ꯫ ꯑꯗꯨꯗ ꯑꯩꯅ ꯂꯣꯏ ꯂꯩꯁꯜꯂꯒ, ꯈꯔꯗꯤ ꯑꯗꯨꯝ ꯌꯥꯝꯅ ꯂꯩꯁꯜꯂꯦ꯫ ꯃꯄꯥꯟꯗꯒꯤ ꯏꯃꯥꯟꯅꯕꯁꯤꯡ ꯂꯥꯛꯄꯁꯤꯗ ꯑꯇꯩ ꯄꯤꯗꯣꯏ ꯁꯔꯨꯛ ꯑꯣꯏꯅ, ꯑꯗꯨꯗ ꯑꯩꯅ ꯉꯁꯤ ꯂꯩꯔꯤꯉꯩꯁꯤꯗ ꯈꯔ ꯌꯥꯝꯅ ꯑꯗꯨꯝ ꯂꯩꯁꯜꯂꯦ꯫ ꯊꯧꯔꯝ ꯑꯁꯤꯗ ꯇꯣꯉꯥꯟ ꯇꯣꯉꯥꯟꯕ ꯃꯤꯑꯣꯏ ꯀꯌꯥꯅ ꯃꯁꯥꯅ ꯁꯥꯖꯕ ꯄꯣꯠꯂꯝ ꯀꯌꯥ ꯄꯨꯊꯣꯛꯇꯨꯅ ꯄꯣꯞ ꯑꯞ ꯁꯣꯞ ꯑꯁꯤꯒꯤ ꯃꯇꯦꯡꯗꯒꯤ ꯀꯁꯇꯃꯔꯁꯤꯡꯗ ꯃꯔꯥꯡ ꯀꯥꯏꯅ ꯐꯪꯍꯟꯕ ꯉꯝꯂꯤ꯫ ꯁꯣ ꯕꯦꯁꯤꯀꯂꯤ ꯑꯩꯒꯤ ꯇꯤꯀꯣꯔ ꯍꯥꯏꯕ ꯕ꯭ꯔꯥꯟꯁꯤꯒꯤ ꯃꯈꯥꯗ ꯂꯩꯕ ꯄ꯭ꯔꯣꯗꯛꯁꯤꯡꯁꯦ all made of teak wood, ꯑꯩꯈꯣꯏꯒꯤ ꯕꯔꯃꯤꯁ ꯇꯤꯛ ꯀꯣ꯫ ꯑꯗꯨꯒ ꯑꯩꯅ ꯁꯥꯔꯤꯕꯁꯤ kitchen accessories like cutting board, chopping board, rolling pins, ꯑꯗꯒꯤ ꯁ꯭ꯄꯦꯆꯨꯂꯥ꯫ ꯃꯣꯁꯂꯤ ꯀꯤꯆꯟ ꯀꯩꯅꯣ ꯉꯥꯛꯇꯅꯤ꯫ And specially they are food safe, ꯑꯗꯒꯤ termite free, antibacterial and water resistant ꯑꯣꯏ꯫ ꯌꯥ, ꯑꯩ ꯑꯍꯥꯟꯕꯅꯤꯀꯣ ꯑꯩꯒꯤ participation in any pop-up stall, but I would say, like, ꯌꯥꯝꯅ ꯐꯕ ꯄ꯭ꯂꯦꯠꯐꯣꯔꯝꯅꯤ pop-up for any local made ꯄ꯭ꯔꯣꯗꯛꯁꯤꯡꯒꯤ, ꯋꯦꯌꯔ ꯑꯩꯈꯣꯏꯒꯤ ꯌꯨꯅꯤꯛ ꯄ꯭ꯔꯣꯗꯛꯁ ꯃꯌꯥꯝꯁꯤꯡꯁꯦ ꯑꯩꯈꯣꯏꯒꯤ ꯃꯌꯥꯝꯗ ꯈꯪꯍꯟꯕꯒꯤ꯫ ꯑꯁꯤꯒꯨꯝꯕ ꯄꯤꯛꯅ ꯍꯧꯔꯛꯂꯤꯕ ꯋꯥꯈꯜꯂꯣꯟ ꯑꯁꯤ ꯊꯕꯛ ꯑꯣꯏꯅ ꯄꯥꯏꯈꯠꯇꯨꯅ ꯃꯥꯏ ꯄꯥꯛꯅꯕ ꯍꯣꯠꯅꯕꯗ ꯃꯤꯄꯨꯝ ꯈꯨꯗꯤꯡꯃꯛꯅ ꯃꯥꯒꯤ ꯃꯥꯒꯤ ꯉꯝꯖꯕ ꯆꯥꯡꯗ ꯑꯃꯗꯤ ꯉꯝꯖꯕ ꯃꯑꯣꯡꯗ ꯃꯇꯦꯡ ꯄꯥꯡꯕꯤꯔꯕꯗꯤ ꯑꯩꯈꯣꯏ ꯄꯨꯝꯅꯃꯛꯅ ꯃꯪꯖꯔꯤꯕ ꯋꯥꯠꯇ ꯄꯥꯗꯕ ꯅꯨꯡꯉꯥꯏ ꯌꯥꯏꯐꯕ ꯂꯝꯗꯝ ꯑꯃꯒꯤ ꯃꯪꯂꯥꯟ ꯑꯗꯨ ꯁꯣꯏꯗꯅ ꯃꯪꯐꯥꯎꯅꯒꯅꯤ꯫ ꯑꯁꯤꯒꯨꯝꯕ ꯊꯧꯔꯝꯁꯤꯡ ꯑꯁꯤ ꯁꯤꯟꯕꯅ ꯃꯁꯥꯒꯤ ꯄꯣꯠꯊꯣꯛ ꯄꯨꯊꯣꯛꯆꯔꯤꯕ ꯃꯤꯑꯣꯏ ꯀꯌꯥꯗ ꯑꯆꯧꯕ ꯃꯥꯔꯀꯦꯠ ꯑꯃ ꯄꯤꯕꯗ ꯅꯠꯇꯅ ꯑꯩꯈꯣꯏ ꯄꯨꯟꯅ ꯆꯥꯎꯈꯠꯃꯤꯟꯅꯗꯨꯅ ꯂꯝꯗꯝ ꯑꯁꯤꯒꯤ ꯁꯦꯟꯃꯤꯠꯂꯣꯟꯗ ꯑꯆꯧꯕ ꯑꯑꯣꯟꯕ ꯑꯃ ꯄꯨꯔꯛꯄ ꯉꯝꯂꯒꯅꯤ꯫ ꯂꯝꯗꯝ ꯑꯁꯤꯗ ꯂꯝꯗꯝ ꯑꯁꯤꯒꯤ ꯃꯤꯑꯣꯏꯁꯤꯡꯅ ꯁꯥꯖꯕ ꯄꯣꯠꯂꯝꯁꯤꯡ ꯂꯩꯗꯨꯅ ꯑꯩꯈꯣꯏꯅ ꯑꯩꯈꯣꯏꯒꯤ ꯅꯨꯡꯁꯤ ꯆꯥꯟꯅꯕ ꯃꯤꯑꯣꯏꯁꯤꯡꯗ ꯒꯤꯐ ꯄꯤꯕ ꯃꯇꯝꯗ ꯂꯝꯗꯝ ꯑꯁꯤꯒꯤ ꯄꯣꯠꯂꯝꯁꯤꯡ ꯑꯁꯤ ꯄꯤꯔꯕꯗꯤ ꯂꯝꯗꯝ ꯑꯁꯤ ꯀꯔꯤꯒꯤ ꯆꯥꯎꯈꯠꯂꯣꯏ? ꯍꯥꯏꯔꯤꯕ ꯑꯁꯤ ꯃꯤꯄꯨꯝ ꯈꯨꯗꯤꯡꯃꯛꯅ ꯇꯧꯔꯛꯂꯒꯗꯤ ꯂꯝꯗꯝ ꯑꯁꯤꯒꯤ ꯁꯦꯟꯃꯤꯠꯂꯣꯟꯗ ꯑꯆꯧꯕ ꯑꯑꯣꯟꯕ ꯑꯃ ꯁꯣꯏꯗꯅ ꯄꯨꯔꯛꯀꯅꯤ꯫ ꯚꯤꯗꯤꯑꯣ ꯖꯔꯅꯦꯂꯤꯁ ꯍꯦꯝꯆꯟꯗ꯭ꯔꯒ ꯂꯣꯏꯅꯅ ꯄꯥꯎꯗꯝꯖꯔꯤꯕ ꯑꯣꯅꯜ ꯁꯃꯨꯗ꯭ꯔꯝ, ꯇꯥꯏꯝꯁ ꯑꯣꯐ ꯃꯅꯤꯄꯨꯔ ꯅ꯭ꯌꯨꯁ, ꯏꯝꯐꯥꯜ꯫